ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ, ꯏꯃꯥ ꯏꯕꯦꯜ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯉꯁꯤ ꯁꯟꯗꯣꯛꯆꯒꯗꯧꯔꯤꯕ ꯃꯅꯤꯄꯨꯔꯤ ꯂꯣꯜꯒꯤ ꯃꯇꯥꯡꯗ, ꯒ꯭ꯔꯥꯃꯥꯔꯒꯤ ꯃꯇꯥꯡꯗꯅꯤ꯫ ꯃꯅꯤꯄꯨꯔꯤ ꯂꯣꯜꯒꯤ ꯒ꯭ꯔꯥꯃꯥꯔꯒꯤ ꯃꯇꯥꯡꯗ ꯅꯩꯅꯖꯕ ꯃꯇꯝ ꯑꯁꯤꯗꯩꯗ ꯍꯥꯟꯅ ꯃꯃꯥꯡꯗ ꯅꯩꯅꯈꯤꯕꯗ ꯃꯌꯦꯛꯀꯤ ꯃꯇꯥꯡꯗ, ꯃꯌꯦꯛꯁꯤ ꯀꯔꯝꯅ ꯍꯧꯔꯛꯄꯒꯦ ꯍꯥꯏꯕꯒꯤ ꯃꯇꯥꯡꯗ ꯅꯩꯅꯈ꯭ꯔꯦ, ꯀꯔꯝꯅ ꯏꯒꯗꯒꯦ ꯍꯥꯏꯕꯒꯤ ꯃꯇꯥꯡꯗꯁꯨ ꯅꯩꯅꯈ꯭ꯔꯦ꯫ ꯉꯁꯤ ꯅꯩꯅꯒꯗꯕ ꯁꯔꯨꯛ ꯑꯁꯤꯅ ꯃꯌꯦꯛꯀꯤ ꯈꯣꯟꯊꯣꯛꯀꯤ ꯃꯇꯥꯡꯗꯅꯤ꯫ ꯍꯥꯏꯕꯗꯤ ꯑꯜꯐꯥꯕꯦꯠꯁꯤꯒꯤ, ꯃꯤꯇꯩ ꯃꯌꯦꯛ, ꯀꯪꯂꯩ ꯃꯌꯦꯛ ꯑꯁꯤꯒꯤ ꯑꯜꯐꯥꯕꯦꯠ ꯑꯁꯤ ꯃꯇꯧ ꯀꯔꯝ ꯇꯧꯅ ꯈꯣꯟꯊꯣꯛꯀꯗꯒꯦ ꯍꯥꯏꯕꯒꯤ ꯃꯇꯥꯡꯗ ꯅꯩꯅꯒꯗꯕꯅꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ꯫ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯃꯁꯤꯒ ꯂꯣꯏꯅ ꯂꯣꯏꯅꯅ ꯉꯁꯤ ꯂꯣꯜ ꯃꯌꯦꯛ ꯑꯁꯤ ꯇꯝꯕꯤꯕ ꯃꯇꯝꯗ ꯑꯋꯥꯠ ꯑꯄꯥ ꯀꯌꯥ ꯌꯥꯎꯔꯕꯁꯨ ꯃꯌꯥꯝꯅ ꯅꯤꯡꯁꯤꯡꯕꯤꯔꯛꯎ, ꯑꯃꯗꯤ ꯂꯣꯜ ꯃꯌꯦꯛ ꯇꯝꯕꯤꯕ ꯃꯇꯝꯗ ꯑꯇꯣꯞꯄ ꯃꯤꯑꯣꯏꯁꯤꯡꯕꯨ ꯑꯃꯗꯤ ꯑꯇꯣꯞꯄ ꯂꯨꯞꯁꯤꯡꯒꯤ ꯃꯤꯑꯣꯏꯁꯤꯡꯕꯨ ꯅꯨꯡꯁꯤ ꯆꯥꯟꯅ ꯇꯧꯕꯤꯕ ꯉꯝꯕ, ꯅꯨꯡꯁꯤꯅ ꯂꯣꯏꯅꯕꯤꯕ ꯉꯝꯕ, ꯂꯣꯜ ꯃꯌꯦꯛ ꯑꯁꯤ ꯇꯝꯕꯤꯕ ꯃꯇꯝꯗ ꯑꯇꯣꯞꯄ ꯂꯨꯞꯁꯤꯡꯒꯤ ꯃꯤꯑꯣꯏꯁꯤꯡꯕꯨ ꯍꯔꯥꯎꯍꯟꯕ ꯉꯝꯕ ꯈꯨꯗꯤꯡꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯅꯩꯅꯒꯗꯕ ꯃꯅꯤꯄꯨꯔꯤ ꯂꯣꯟꯆꯨꯝ ꯄꯊꯥꯞ ꯄꯔꯤꯡ ꯑꯁꯤꯒꯤ ꯃꯇꯥꯡꯗ ꯉꯁꯤ ꯅꯩꯅꯕ ꯍꯧꯖꯔꯒꯦ꯫ ꯃꯊꯪ ꯃꯊꯪ ꯑꯍꯥꯟꯕꯗ ꯃꯇꯧ ꯀꯔꯝ ꯇꯧꯅ ꯈꯣꯟꯊꯣꯛꯀꯗꯒꯦ ꯍꯥꯏꯕꯒꯤ ꯃꯇꯥꯡ ꯑꯁꯤꯗ ꯍꯥꯟꯅ ꯅꯩꯅꯖꯒꯦ꯫ ꯉꯁꯤ ꯅꯩꯅꯖꯒꯗꯕ ꯑꯁꯤ ꯍꯥꯟꯅꯒꯤ ꯃꯈꯥ ꯆꯠꯊꯔꯛꯄꯅꯤ꯫ ꯍꯥꯟꯅ ꯅꯩꯅꯖꯈꯤꯕ continues from 184 MLPP 922, date 21 September 2022, ꯃꯁꯤꯗꯩꯗ ꯅꯩꯅꯖꯈꯤꯕ ꯑꯗꯨ ꯑꯗꯨꯒꯤ ꯃꯈꯥ ꯇꯥꯔꯛꯄꯅꯤ꯫ ꯍꯥꯟꯅꯁꯨ ꯍꯥꯏꯖꯈ꯭ꯔꯦ, ꯍꯥꯟꯅ ꯅꯩꯅꯖꯈꯤꯕꯗ ꯃꯤꯇꯩ ꯃꯌꯦꯛ, ꯀꯪꯂꯩ ꯃꯌꯦꯛꯁꯦ ꯀꯔꯝꯅ ꯍꯧꯔꯛꯄꯒꯦ ꯑꯃꯁꯨꯡ ꯀꯔꯝꯅ ꯏꯒꯗꯒꯦ ꯍꯥꯏꯕ ꯃꯇꯥꯡꯗꯅꯤ꯫ ꯍꯧꯖꯤꯛꯅ ꯈꯣꯟꯊꯣꯛꯀꯤ ꯃꯇꯥꯡꯗꯅꯤ, ꯑꯜꯐꯥꯕꯦꯠ ꯑꯁꯤꯒꯤ ꯈꯣꯟꯊꯣꯛꯀꯤ ꯃꯇꯥꯡꯗꯅꯤ꯫ ꯑꯗꯨꯗꯤ ꯁꯤꯗꯩꯗ ꯌꯦꯡꯕꯤꯌꯨ, ꯃꯤꯇꯩ ꯃꯌꯦꯛꯀꯤ ꯃꯇꯥꯡꯗ ꯍꯥꯟꯅ ꯃꯊꯪ ꯃꯊꯪ ꯃꯤꯇꯩ ꯃꯌꯦꯛꯀꯤ ꯑꯜꯐꯥꯕꯦꯠꯁꯤꯡ ꯑꯁꯦ ꯃꯊꯪ ꯃꯊꯪ ꯄꯥꯊꯖꯔꯛꯀꯦ꯫ ꯏꯪꯂꯤꯁꯇ ꯏꯗꯨꯅꯁꯨ ꯂꯩꯔꯦ, ꯈꯣꯟꯊꯣꯛꯁꯤ ꯏꯪꯂꯤꯁꯇꯁꯨ ꯃꯤꯇꯩ ꯃꯌꯦꯛꯇꯁꯨ ꯏꯗꯨꯅ ꯂꯩꯔꯦ꯫ ꯑꯍꯥꯟꯕꯗ ꯄꯥꯖꯔꯛꯀꯦ ꯃꯊꯪ ꯃꯊꯪ: ꯀꯣꯛ, ꯁꯝ, ꯂꯥꯏ꯫ ꯃꯤꯠ, ꯄꯥ, ꯅꯥ, ꯆꯤꯜ, ꯇꯤꯜ, ꯈꯧ, ꯉꯧ, ꯊꯧ, ꯋꯥꯏ, ꯌꯥꯡ, ꯍꯨꯛ, ꯎꯟ, ꯏ, ꯐꯝ, ꯑꯇꯤꯌꯥ, ꯒꯣꯛ, ꯖꯝ, ꯔꯥꯏ, ꯕꯥ, ꯖꯤꯜ, ꯗꯤꯜ, ꯘꯧ, ꯙꯧ, ꯚꯝ꯫ ꯃꯄꯨꯡ ꯃꯌꯦꯛ 27 ꯑꯁꯦ ꯑꯁꯨꯝꯅ ꯄꯥꯒꯅꯤ꯫ ꯑꯃꯨꯛꯇꯪꯒ ꯍꯟꯅ ꯄꯥꯊꯖꯔꯛꯀꯦ꯫ ꯑꯈꯪꯕ ꯃꯤꯁꯤꯡꯅ, ꯑꯈꯪꯕ ꯃꯤꯑꯣꯏꯁꯤꯡꯅ ꯂꯥꯏꯔꯦ ꯍꯥꯏꯅ ꯀꯥꯟꯊꯣꯛꯈ꯭ꯔꯒꯁꯨ ꯀꯔꯤꯁꯨ ꯀꯥꯏꯗꯦ꯫ ꯈꯪꯗꯕ ꯃꯤꯅꯗꯤ ꯃꯌꯦꯛ ꯁꯦꯡꯅ ꯌꯦꯡꯍꯧꯕꯅ ꯐꯒꯅꯤ ꯍꯥꯏꯅ ꯍꯥꯏꯖꯅꯤꯡꯏ꯫ ꯀꯣꯛ, ꯁꯝ, ꯂꯥꯏ, ꯃꯤꯠ, ꯄꯥ, ꯅꯥ, ꯆꯤꯜ, ꯇꯤꯜ, ꯈꯧ, ꯉꯧ, ꯊꯧ, ꯋꯥꯏ, ꯌꯥꯡ, ꯍꯨꯛ, ꯎꯟ, ꯏ, ꯐꯝ, ꯑꯇꯤꯌꯥ, ꯒꯣꯛ, ꯖꯝ, ꯔꯥꯏ, ꯕꯥ, ꯖꯤꯜ, ꯗꯤꯜ, ꯘꯧ, ꯙꯧ, ꯚꯝ꯫ ꯑꯗꯨꯗꯤ ꯏꯪꯂꯤꯁ ꯃꯌꯦꯛꯇ ꯀꯔꯝ ꯀꯔꯝꯕ ꯃꯌꯦꯛꯀ ꯃꯥꯟꯅꯩ ꯍꯥꯏꯕꯗꯣ ꯃꯁꯤꯗꯁꯨ ꯏꯗꯨꯅ ꯂꯩꯔꯦ꯫ ꯑꯗꯨꯕꯨ ꯑꯩꯅ ꯑꯃꯨꯛ ꯍꯟꯅ ꯍꯥꯏꯖꯒꯦ, ꯏꯗꯨꯅ ꯂꯩꯔꯒꯁꯨ ꯁꯨꯝ ꯈꯣꯟꯊꯣꯛꯇꯨ ꯀꯔꯝꯅ ꯄꯥꯒꯗꯒꯦ ꯍꯥꯏꯕꯗꯨ ꯍꯥꯏꯖꯔꯛꯀꯦ꯫ ꯀꯣꯛꯅ, ꯃꯤꯇꯩ ꯃꯌꯦꯛꯀꯤ ꯀꯣꯛꯅ KCꯒ ꯃꯥꯟꯅꯩ꯫ ꯁꯝꯅ S ꯑꯃꯁꯨꯡ SSꯀ ꯃꯥꯟꯅꯔꯦ꯫ ꯂꯥꯏꯅ ꯏꯪꯂꯤꯁꯀꯤ Lꯒ ꯃꯥꯟꯅꯔꯦ꯫ ꯁꯨꯃꯥꯏꯅ ꯇꯧꯗꯅ ꯃꯤꯠꯅ Mꯒ ꯃꯥꯟꯅꯔꯦ꯫ ꯄꯥꯅ Pꯒ ꯃꯥꯟꯅꯔꯦ꯫ ꯅꯥꯅ Nꯒ ꯃꯥꯟꯅꯔꯦ꯫ ꯁꯨꯃꯥꯏꯅ ꯇꯧꯗꯅ ꯃꯤꯇꯩ ꯃꯌꯦꯛ ꯀꯪꯂꯩꯌꯦꯛꯀꯤ ꯆꯤꯜꯅ CHꯀ ꯃꯥꯟꯅꯔꯦ꯫ ꯇꯤꯜꯅ Tꯒ ꯃꯥꯟꯅꯔꯦ꯫ ꯈꯧꯅ KHꯀ ꯃꯥꯟꯅꯔꯦ꯫ ꯉꯧꯅ NGꯒ ꯃꯥꯟꯅꯔꯦ꯫ ꯊꯧꯅ THꯀ ꯃꯥꯟꯅꯔꯦ꯫ ꯋꯥꯏꯅ Wꯒ ꯃꯥꯟꯅꯔꯦ꯫ ꯌꯥꯡꯅ Yꯒ ꯃꯥꯟꯅꯔꯦ꯫ ꯍꯨꯛꯅ Hꯀ ꯃꯥꯟꯅꯩ꯫ ꯎꯟꯅ Uꯒ ꯃꯥꯟꯅꯩ꯫ ꯏꯅ ꯏꯪꯂꯤꯁꯀꯤ E ꯑꯃꯁꯨꯡ Iꯁꯤꯒ, ꯑꯥꯏꯗꯔ ꯑꯣꯔꯁꯤ ꯑꯃꯒ ꯑꯃꯒꯁꯨ ꯍꯦꯛ ꯍꯦꯛ ꯏꯕ ꯌꯥꯎꯏ, ꯑꯗꯨꯅ ꯑꯅꯤꯃꯛ ꯏꯔꯦ꯫ ꯐꯝꯅ F ꯑꯃꯁꯨꯡ PHꯀ ꯃꯥꯟꯅꯔꯦ꯫ ꯑꯇꯤꯌꯥꯅ Aꯒ ꯃꯥꯟꯅꯔꯦ꯫ ꯒꯣꯛꯅ Gꯒ ꯃꯥꯟꯅꯔꯦ꯫ ꯖꯝꯅ JHꯀ ꯃꯥꯟꯅꯔꯦ꯫ ꯔꯥꯏꯅ Rꯒ ꯃꯥꯟꯅꯔꯦ, ꯕꯥꯅ Bꯒ ꯃꯥꯟꯅꯔꯦ, ꯖꯤꯜꯅ Jꯒ ꯃꯥꯟꯅꯔꯦ, ꯗꯤꯜꯅ Dꯒ ꯃꯥꯟꯅꯔꯦ, ꯘꯧꯅ GHꯀ ꯃꯥꯟꯅꯔꯦ, ꯙꯧꯅ DHꯀ ꯃꯥꯟꯅꯔꯦ, ꯚꯝꯅ BHꯀ ꯃꯥꯟꯅꯔꯦ꯫ ꯁꯨꯃꯥꯏꯅ ꯇꯧꯗꯅ ꯏꯪꯂꯤꯁꯀꯤ ꯃꯌꯦꯛ ꯑꯁꯤꯒ ꯃꯤꯇꯩ ꯃꯌꯦꯛꯀ ꯃꯥꯟꯅꯕꯁꯤꯡ ꯑꯁꯦ ꯈꯣꯟꯊꯣꯛꯀ ꯂꯣꯏꯅꯅ ꯃꯊꯪ ꯃꯊꯪ ꯍꯥꯏꯖꯔꯦ꯫ ꯃꯊꯪꯗ ꯑꯃꯨꯛ ꯀꯔꯝ ꯀꯔꯝꯕ ꯃꯌꯦꯛꯁꯤꯡ ꯑꯁꯦ ꯃꯤꯇꯩ ꯃꯌꯦꯛꯅ ꯃꯇꯧ ꯀꯔꯝ ꯇꯧꯅ ꯈꯣꯟꯊꯣꯛꯏ ꯍꯥꯏꯕꯗꯣ ꯑꯃꯨꯛꯇꯪ ꯍꯥꯏꯖꯔꯛꯀꯦ꯫ ꯀꯣꯛ, ꯀꯣꯛ ꯑꯣꯟꯅꯞ ꯀꯣ, ꯀꯣꯛ ꯂꯣꯟꯁꯨꯝ ꯀꯣꯛ꯫ ꯁꯝ, ꯁꯝ ꯃꯤꯠ ꯂꯣꯟꯁꯨꯝ ꯁꯝ꯫ ꯂꯥꯏ, ꯂꯥꯏ ꯑꯥꯇꯞ ꯂꯥ, ꯏ ꯂꯣꯟꯁꯨꯝ ꯂꯥꯏ꯫ ꯃꯤꯠ, ꯃꯤꯠ ꯏꯅꯞ ꯃꯤ, ꯇꯤ ꯂꯣꯟꯁꯨꯝ ꯃꯤꯠ꯫ ꯄꯥ ꯑꯥꯇꯞ ꯄꯥ, ꯅꯥ ꯑꯥꯇꯞ ꯅꯥ꯫ ꯆꯤꯜ ꯏꯅꯞ ꯂꯨꯝ, ꯂꯥꯏ ꯂꯣꯟꯁꯨꯝ ꯆꯤꯜ꯫ ꯃꯁꯤ ꯐꯣꯂꯤꯡ ꯇꯣꯟ ꯑꯣꯏꯕꯩꯅꯤ ꯂꯨꯝ ꯍꯥꯞꯄꯛꯏꯁꯦ, ꯍꯥꯟꯅꯁꯨ ꯍꯥꯏꯖꯈ꯭ꯔꯦ꯫ ꯇꯤꯜ, ꯇꯤꯜ ꯏꯅꯞ ꯇꯤ, ꯂꯥꯏ ꯂꯣꯟꯁꯨꯝ ꯇꯤꯜ꯫ ꯈꯧ, ꯈꯧ ꯁꯧꯅꯞ ꯈꯧ꯫ ꯉꯧ, ꯉꯧ ꯁꯧꯅꯞ ꯉꯧ꯫ ꯊꯧ, ꯊꯧ ꯁꯧꯅꯞ ꯊꯧ꯫ ꯋꯥꯏ, ꯋꯥꯏ ꯑꯥꯇꯞ ꯋꯥ, ꯏ ꯂꯣꯟꯁꯨꯝ ꯋꯥꯏ꯫ ꯌꯥꯡ, ꯌꯥꯡ ꯑꯥꯇꯞ ꯌꯥ, ꯉꯧ ꯂꯣꯟꯁꯨꯝ ꯌꯥꯡ꯫ ꯍꯨꯛ, ꯍꯨꯛ ꯎꯅꯞ ꯉꯧ ꯂꯣꯟꯁꯨꯝ ꯍꯨꯛ꯫ ꯎꯟ, ꯎꯟ ꯅꯥ ꯂꯣꯟꯁꯨꯝ ꯎꯟ꯫ ꯏꯅ ꯏ꯫ ꯐꯝ, ꯐꯝ ꯃꯤꯠ ꯂꯣꯟꯁꯨꯝ ꯐꯝ꯫ ꯑꯇꯤꯌꯥ, ꯑꯇꯤꯌꯥꯅ ꯑꯥ꯫ ꯇꯤꯜ ꯏꯅꯞ ꯇꯤ, ꯑꯇꯤ, ꯌꯥꯡ ꯑꯥꯇꯞ ꯌꯥ, ꯑꯇꯤꯌꯥ꯫ ꯒꯣꯛ, ꯒꯣꯛ ꯑꯣꯟꯅꯞ ꯒꯣ, ꯀꯣꯛ ꯂꯣꯟꯁꯨꯝ ꯒꯣꯛ꯫ ꯖꯝ, ꯖꯝ ꯃꯤꯠ ꯂꯣꯟꯁꯨꯝ ꯖꯝ꯫ ꯔꯥꯏ ꯑꯥꯇꯞ ꯔꯥ, ꯏ ꯂꯣꯟꯁꯨꯝ ꯔꯥꯏ꯫ ꯕꯥ ꯑꯥꯇꯞ ꯕꯥ꯫ ꯖꯤꯜ, ꯖꯤꯜ ꯏꯅꯞ ꯂꯨꯝ ꯖꯤ, ꯂꯥꯏ ꯂꯣꯟꯁꯨꯝ ꯖꯤꯜ꯫ ꯗꯤꯜ, ꯗꯤꯜ ꯏꯅꯞ ꯂꯨꯝ ꯗꯤ, ꯂꯥꯏ ꯂꯣꯟꯁꯨꯝ ꯗꯤꯜ꯫ ꯘꯧ, ꯘꯧ ꯁꯧꯅꯞ ꯘꯧ, ꯙꯧ ꯁꯧꯅꯞ ꯙꯧ꯫ ꯚꯝ, ꯚꯝ ꯃꯤꯠ ꯂꯣꯟꯁꯨꯝ ꯚꯝ꯫ ꯁꯨꯃꯥꯏꯅ ꯇꯧꯗꯅ ꯃꯄꯨꯡ ꯃꯌꯦꯛ 27ꯁꯤꯡ ꯑꯁꯦ ꯄꯥꯕ ꯃꯇꯝꯗ ꯍꯧꯖꯤꯛ ꯄꯥꯔꯤꯕ ꯃꯑꯣꯡ ꯑꯁꯨꯝꯅ ꯃꯊꯪ ꯃꯊꯪ ꯄꯥꯖꯒꯅꯤ꯫ ꯍꯥꯟꯅꯁꯨ ꯃꯃꯥꯡꯗꯁꯨ ꯍꯥꯏꯖꯈ꯭ꯔꯦ, ꯉꯁꯤ ꯑꯃꯨꯛ ꯔꯤꯄꯤꯠ ꯇꯧꯕ ꯑꯣꯏꯅ, ꯍꯟꯖꯟꯕ ꯑꯣꯏꯅ ꯃꯌꯦꯛ ꯁꯦꯡꯅ ꯈꯪꯅꯕꯒꯤꯗꯃꯛꯇ ꯍꯥꯏꯖꯕꯅꯤ꯫ ꯑꯗꯨꯒ ꯅꯤꯡꯁꯤꯡꯖꯅꯤꯡꯕ ꯑꯃꯗꯤ, ꯀꯣꯛꯁꯤ ꯀꯦꯁꯤꯒ ꯃꯥꯟꯅꯕꯁꯤ ꯇꯣꯉꯥꯟ ꯇꯣꯉꯥꯟꯅ ꯀꯣꯛ ꯃꯔꯤ ꯍꯥꯏꯔꯒ ꯁꯤꯁꯤꯒ ꯃꯥꯟꯅꯅ ꯊꯝꯖꯔꯦ꯫ ꯃꯁꯤ ꯏꯪꯂꯤꯁꯇꯒꯤ ꯍꯟꯗꯣꯔꯛꯄ ꯃꯇꯝꯗ, ꯃꯤꯇꯩ ꯃꯌꯦꯛꯇ ꯍꯟꯗꯣꯔꯛꯄꯗ ꯏꯒꯗꯕ ꯃꯌꯦꯛꯁꯤꯡꯅꯤ꯫ ꯍꯌꯦꯡ ꯑꯃꯨꯛ ꯍꯟꯗꯣꯛꯄ ꯃꯇꯝꯗ ꯆꯨꯝꯅ ꯏꯅꯒꯗꯃꯛꯇ꯫ ꯁꯝꯗ ꯑꯦꯁꯀ ꯃꯥꯟꯅꯔꯦ, ꯁꯝꯗ ꯃꯊꯛꯇ ꯃꯔꯤꯛ ꯍꯥꯞꯄꯒ ꯑꯦꯁ ꯑꯦꯁꯀ ꯃꯥꯟꯅꯔꯦ꯫ ꯏꯪꯂꯤꯁꯇꯒꯤ ꯍꯟꯗꯣꯔꯛꯄꯗ ꯁꯝ ꯃꯔꯤꯛ ꯏꯅꯕꯒꯤꯗꯃꯛꯇꯅꯤ꯫ ꯍꯌꯦꯡ ꯃꯤꯇꯩ ꯃꯌꯦꯛꯇ ꯑꯃꯨꯛ ꯍꯟꯗꯣꯛꯄ ꯃꯇꯝꯗ ꯃꯥꯟꯅꯅ ꯍꯟꯗꯣꯛꯅꯕꯒꯤꯗꯃꯛꯇ꯫ ꯐꯝꯗ ꯑꯦꯐꯀ ꯃꯥꯟꯅꯔꯦ, ꯐꯝꯗ ꯃꯔꯤꯛ ꯍꯥꯞꯄꯒ ꯄꯤ ꯑꯩꯆꯀ ꯃꯥꯟꯅꯔꯦ, ꯚꯝꯗ ꯚꯤꯒ ꯃꯥꯟꯅꯩ, ꯚꯝꯗ ꯃꯔꯤꯛ ꯍꯥꯞꯆꯤꯜꯂꯒ ꯚꯤ ꯑꯩꯆꯀ ꯃꯥꯟꯅꯔꯦ꯫ ꯁꯨꯃꯥꯏꯅ ꯄꯥ ꯅꯥ ꯕꯁꯤꯗ ꯑꯦ ꯑꯦ ꯂꯣꯏꯅꯃꯛ ꯍꯥꯞꯄꯦ꯫ ꯄꯥꯅ ꯄꯤ ꯑꯦ ꯑꯦ, ꯅꯥꯅ ꯑꯦꯟ ꯑꯦ ꯑꯦ, ꯕꯥꯅ ꯕꯤ ꯑꯦ ꯑꯦ, ꯂꯥꯏꯅ ꯑꯦꯜ ꯑꯦ ꯑꯦ ꯑꯥꯏ, ꯋꯥꯏꯅ ꯗꯕ꯭ꯂꯤꯎ ꯑꯦ ꯑꯦ ꯑꯥꯏ, ꯌꯥꯡꯅ ꯋꯥꯏ ꯑꯦ ꯑꯦ ꯑꯦꯟ ꯖꯤ꯫ ꯃꯊꯪꯗ ꯑꯇꯤꯌꯥꯅ ꯑꯦ ꯇꯤ I ꯋꯥꯏ ꯑꯦ ꯑꯦ꯫ ꯁꯨꯃꯥꯏꯅ ꯇꯧꯗꯅ ꯆꯤꯜ, ꯖꯤꯜ, ꯗꯤꯜ ꯍꯥꯏꯕꯁꯦ ꯁꯤꯁꯨ ꯏ ꯏꯅ ꯂꯣꯏ ꯍꯥꯞꯄꯦ꯫ ꯆꯤꯜ ꯍꯥꯏꯕ ꯃꯇꯝꯗ ꯁꯤ ꯑꯩꯆ ꯏ ꯏ ꯑꯦꯜ, ꯖꯤꯜ ꯍꯥꯏꯕ ꯃꯇꯝꯗ ꯖꯦ ꯏ ꯏ ꯑꯦꯜ, ꯗꯤꯜ ꯍꯥꯏꯕ ꯃꯇꯝꯗ ꯗꯤ ꯏ ꯏ ꯑꯦꯜ꯫ ꯁꯨꯃꯥꯏꯅ ꯇꯧꯗꯅ ꯏ ꯏ ꯑꯁꯦ ꯂꯣꯏꯅꯃꯛ ꯍꯥꯞꯄꯦ꯫ ꯁꯨꯃꯥꯏꯅ ꯇꯧꯗꯅ ꯃꯈꯥꯗ ꯑꯃꯨꯛ ꯏꯖꯔꯛꯀꯦ꯫ ꯁꯤꯗꯩꯗ ꯍꯥꯞꯄꯁꯤꯗꯩꯗ ꯑꯃꯨꯛ ꯑꯇꯣꯞꯄ ꯑꯃꯅ ꯁꯤ ꯑꯩꯆ ꯁꯤ ꯑꯩꯆꯁꯦ ꯃꯊꯪ ꯃꯊꯪ ꯌꯥꯎꯋꯦꯕ꯫ ꯑꯗꯨꯅ ꯁꯤꯗꯁꯨ, ꯖꯝꯁꯤꯗꯁꯨ, ꯁꯤꯗꯁꯨ ꯁꯨꯃꯥꯏꯅ ꯇꯧꯔꯒ ꯖꯝꯁꯤꯗꯁꯨ ꯀꯃꯥꯏꯅ ꯌꯥꯎꯒꯦ ꯍꯥꯏꯕꯗ, ꯖꯦ ꯑꯩꯆꯁꯦ ꯃꯁꯤꯁꯨ ꯖꯝꯒ ꯃꯥꯟꯅꯩꯕ꯫ ꯖꯦ ꯑꯩꯆꯁꯤꯁꯨ, ꯖꯦ ꯑꯩꯆꯀꯤꯁꯨ ꯖꯝꯒ ꯃꯥꯟꯅꯩ꯫ ꯁꯨꯃꯥꯏꯅ ꯇꯧꯗꯅ ꯃꯥꯟꯅꯕ ꯃꯌꯥꯝꯁꯤꯡ ꯑꯁꯦ, ꯑꯩꯆ ꯌꯥꯎꯕ ꯑꯜꯐꯥꯕꯦꯠꯁꯤꯡ ꯑꯁꯦ, ꯍꯥꯏꯗꯤ ꯏꯪꯂꯤꯁꯇ ꯑꯩꯆ ꯌꯥꯎꯕ ꯑꯜꯐꯥꯕꯦꯠꯁꯤꯡ ꯑꯁꯦ ꯃꯤꯇꯩ ꯃꯌꯦꯛꯇꯁꯨ ꯑꯗꯨꯝ ꯂꯩ ꯃꯊꯪ ꯃꯊꯪ꯫ ꯑꯗꯩ ꯁꯤꯗꯩꯗ ꯒꯍꯧ ꯍꯥꯏꯕ ꯃꯇꯝꯗ ꯁꯤꯒꯤ ꯒꯍꯧꯁꯤꯗꯩꯗ ꯏꯔꯛꯄ ꯃꯇꯝꯗ ꯁꯤꯒꯤ ꯒꯍꯧꯁꯤ, ꯁꯤꯗꯩꯗ ꯒꯍꯧꯁꯤꯗꯩꯗ ꯃꯥꯁꯨ ꯁꯤꯗꯩꯗ ꯖꯤ ꯑꯩꯆꯀ ꯃꯥꯟꯅꯔꯦ꯫ ꯁꯤꯁꯨ ꯖꯤ ꯑꯩꯆꯀ ꯃꯥꯟꯅꯔꯦ꯫ ꯑꯗꯨꯅ ꯃꯊꯪ ꯃꯊꯪ ꯃꯥꯟꯅꯕꯁꯤꯡ ꯑꯁꯦ ꯑꯩꯈꯣꯏꯅ ꯃꯦꯃꯣꯔꯤꯗ ꯐꯖꯅ ꯅꯤꯡꯁꯤꯡꯅꯕꯒꯤꯗꯃꯛꯇ ꯑꯩꯈꯣꯏꯅ ꯃꯁꯤꯒꯨꯝꯕ ꯃꯌꯦꯛꯁꯤꯡ ꯑꯁꯦ ꯌꯥꯝꯅ ꯇꯣꯏꯅ ꯅꯤꯡꯁꯤꯡꯕ ꯑꯃ ꯆꯪꯉꯤ, ꯃꯁꯤꯒꯨꯝꯕ ꯃꯌꯦꯛꯁꯤꯡ ꯑꯁꯦ꯫ ꯑꯗꯩ ꯃꯈꯥꯗ ꯑꯃꯨꯛ ꯍꯥꯏꯖꯔꯛꯀꯦ, ꯃꯈꯥ ꯇꯥꯕ ꯑꯣꯏꯅ ꯁꯤꯗꯩ ꯇꯦꯟꯇꯛꯅ ꯑꯃꯇꯪ꯫ ꯃꯅꯤꯄꯨꯔꯤ ꯂꯦꯡꯒ꯭ꯋꯦꯖ ꯍꯥꯏꯕꯁꯤ ꯃꯤꯇꯩꯂꯣꯜ ꯑꯃꯁꯨꯡ ꯀꯪꯂꯩꯂꯣꯜ ꯍꯥꯏꯕꯁꯤꯒ ꯃꯥꯟꯅꯩ꯫ ꯃꯊꯪꯗ ꯃꯤꯇꯩ ꯃꯌꯦꯛ ꯍꯥꯏꯕꯁꯦ ꯀꯪꯂꯩ ꯏꯌꯦꯛ, ꯀꯪꯂꯩ ꯃꯌꯦꯛ ꯍꯥꯏꯕꯒ ꯃꯥꯟꯅꯩ, ꯀꯪꯂꯩ ꯑꯜꯐꯥꯕꯦꯠ ꯍꯥꯏꯕꯒ ꯃꯥꯟꯅꯩ꯫ ꯑꯁꯤ ꯑꯃꯒ ꯑꯃꯒ ꯃꯥꯟꯅꯩ꯫ ꯑꯄꯥꯝꯕ ꯃꯤꯁꯤꯡꯅ ꯑꯗꯨꯝ ꯁꯤꯖꯤꯟꯅꯕ ꯀꯩꯁꯨ ꯀꯥꯏꯗꯦ꯫ ꯇꯣꯉꯥꯟ ꯇꯣꯉꯥꯟꯕ ꯃꯤꯑꯣꯏꯅ ꯑꯁꯤꯒꯨꯝꯕ ꯑꯄꯥꯝꯕꯁꯤꯡ ꯑꯁꯦ ꯑꯃꯗꯤ ꯑꯆꯨꯝꯕꯁꯤꯡ ꯑꯁꯦ ꯁꯨꯝ ꯐꯣꯡꯗꯣꯛꯄꯒꯤ ꯁꯨꯝ ꯍꯥꯏꯖꯕꯅꯤ꯫ ꯃꯊꯪꯗ ꯑꯃꯨꯛ ꯏꯅꯞꯁꯦ, ꯁꯤꯅ ꯔꯥꯏꯖꯤꯡ ꯇꯣꯟꯅꯤ, ꯏꯪꯂꯤꯁꯇ Iꯒ ꯃꯥꯟꯅꯩ꯫ ꯏꯅꯞꯇ ꯌꯦꯠꯇ ꯂꯨꯝ ꯍꯥꯞ ꯇꯥꯔꯗꯤ ꯃꯁꯦ ꯐꯣꯂꯤꯡ ꯇꯣꯟꯅꯤ, Eꯒ ꯃꯥꯟꯅꯩ꯫ ꯁꯨꯃꯥꯏꯅ ꯇꯧꯗꯅ ꯏꯪꯂꯤꯁꯀ ꯃꯥꯟꯅꯕ ꯃꯌꯦꯛꯁꯤꯡ ꯑꯁꯦ ꯇꯉꯥꯏ ꯐꯗꯅ ꯐꯣꯡꯗꯣꯛꯇꯕ ꯌꯥꯗꯕꯒꯤ ꯌꯥꯝꯅ ꯗꯔꯀꯥꯔ ꯑꯣꯏꯕꯅꯤꯅ ꯐꯣꯡꯗꯣꯛꯆꯕꯅꯤ꯫ ꯉꯁꯤ ꯐꯥꯎꯕꯒꯤ ꯃꯇꯥꯡꯗ ꯃꯤꯇꯩ ꯃꯌꯦꯛ ꯑꯁꯤ, ꯀꯪꯂꯩ ꯏꯌꯦꯛ ꯑꯁꯦ ꯀꯔꯝꯅ ꯈꯣꯟꯊꯣꯛꯀꯗꯒꯦ ꯍꯥꯏꯕꯗꯣ ꯃꯇꯥꯡ ꯑꯁꯤꯗ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ꯫ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯃꯨꯛ ꯍꯟꯅ ꯍꯥꯏꯖꯒꯦ꯫ ꯑꯗꯨꯒ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯁꯨꯡ ꯂꯣꯜ ꯃꯌꯦꯛ ꯇꯝꯕꯤꯕ ꯃꯇꯝꯗ ꯑꯇꯣꯞꯄ ꯃꯤꯑꯣꯏꯁꯤꯡ, ꯑꯇꯣꯞꯄ ꯂꯨꯞꯀꯤ ꯃꯤꯑꯣꯏꯁꯤꯡꯕꯨ ꯅꯨꯡꯁꯤꯅ ꯂꯣꯏꯅꯕꯤꯕ ꯉꯝꯕ, ꯇꯝꯕꯤꯕ ꯉꯝꯕ, ꯑꯄꯨꯟꯕꯒꯤ ꯁꯛꯇꯝ ꯁꯥꯒꯠꯄꯗ ꯃꯄꯨꯡ ꯐꯥꯍꯜꯂꯤꯕ ꯈꯨꯗꯤꯡꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯋꯥꯠ ꯑꯄꯥ ꯀꯌꯥ ꯌꯥꯎꯔꯕꯁꯨ ꯂꯩꯕꯥꯛꯀꯤ ꯑꯈꯪ ꯑꯍꯩꯅ ꯐꯣꯡꯗꯣꯛꯄꯤꯔꯛꯎ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯑꯞꯂꯣꯗ ꯇꯧꯕ ꯃꯇꯝꯗ ꯑꯃꯨꯛ ꯍꯟꯅ ꯃꯌꯥꯝ ꯎꯅꯔꯁꯤ꯫